ꯑꯩꯒꯤ ꯋꯥꯔꯤ ꯃꯆꯥꯒꯤ ꯃꯃꯤꯡ ꯐꯦꯁꯕꯨꯛ꯫ ꯃꯤꯠꯅ ꯎꯕ ꯍꯥꯏꯕꯁꯦ ꯊꯥꯖꯗꯕꯗꯤ ꯉꯝꯗꯦ, ꯑꯗꯨꯕꯨ ꯍꯦꯛ ꯍꯛꯊꯦꯡꯅꯅ ꯎꯔꯨꯕꯃꯛꯇꯤ ꯅꯠꯇꯕꯅꯤꯅ ꯆꯤꯡꯅꯗꯕꯗꯤ ꯉꯝꯗꯦ꯫ ꯇꯣꯝꯕꯤ ꯏꯉꯛ ꯉꯛꯅ ꯍꯪꯂꯛꯏ, "ꯀꯔꯤꯅꯣ ꯂꯇꯥ, ꯅꯪꯅ ꯃꯃꯩ ꯃꯀꯣꯛ ꯁꯝꯅꯗꯕ ꯋꯥꯔꯤ ꯂꯤꯔꯤꯕꯁꯤꯕꯣ?" ꯇꯣꯝꯕꯤ, ꯑꯩꯁꯦ ꯉꯔꯥꯡ ꯑꯊꯦꯡꯕꯗ ꯐꯦꯁꯕꯨꯛ ꯄꯦꯖ ꯈꯔ ꯌꯦꯡꯂꯨꯔꯦ꯫ ꯌꯦꯡꯅ ꯌꯦꯡꯅ ꯋꯥꯈꯜꯁꯦ ꯏꯇꯥꯎ ꯇꯥꯎꯏ꯫ ꯏꯁꯥꯒꯁꯦ ꯀꯩꯅꯣꯝꯃ ꯇꯧꯕꯒꯨꯝ ꯌꯥꯝꯅ ꯇꯜꯂꯦ꯫ ꯀꯔꯤ ꯀꯔꯤ ꯊꯦꯡꯅꯔꯨꯔꯕꯒꯦ ꯅꯪꯕꯣ? ꯑꯩꯁꯨ ꯈꯔ ꯇꯥꯒꯦꯗꯅ꯫ ꯇꯣꯝꯕꯤ, ꯀꯔꯤ ꯃꯔꯥꯜ ꯂꯩꯕꯒꯤꯅꯣ ꯈꯪꯗꯦ, ꯃꯤꯑꯣꯏ ꯃꯔꯤ ꯃꯉꯥ ꯍꯤꯡꯅ ꯍꯤꯡꯅ ꯎꯁꯥ ꯋꯥꯁꯥ ꯊꯦꯛꯇꯨꯅ ꯃꯩ ꯊꯥꯕ, ꯍꯤꯡꯅ ꯍꯤꯡꯅ ꯃꯤꯒꯤ ꯍꯛꯆꯥꯡꯗꯒꯤ ꯀꯤꯗꯅꯤ ꯀꯣꯠꯄ, ꯃꯉꯛꯁꯝ ꯂꯦꯟꯕ, ꯃꯔꯥꯜ ꯂꯩꯖꯗ꯭ꯔꯕꯤ ꯅꯨꯄꯤ ꯀꯌꯥ ꯏꯖꯠ ꯃꯥꯡꯍꯟꯗꯨꯅ ꯍꯥꯠꯇꯣꯛꯄꯒꯤ ꯑꯁꯤꯕ ꯍꯛꯆꯥꯡ ꯀꯌꯥ꯫ ꯑꯩ ꯑꯍꯤꯡꯒ ꯇꯨꯝꯕ ꯌꯥꯗꯦ꯫ ꯌꯥꯝꯅ ꯀꯤꯖꯕꯒꯨꯝ ꯇꯧꯏ꯫ ꯑꯗꯨꯒ ꯑꯃꯔꯣꯝꯗ ꯅꯤꯁꯥꯒꯤ ꯃꯌꯥꯏꯗ ꯀꯥꯔꯕ ꯃꯤꯑꯣꯏ ꯀꯌꯥ ꯏ ꯑꯣꯕ, ꯅꯝꯕꯔ 4 ꯌꯨ, N10, WY ꯁꯤꯖꯤꯟꯅꯕꯗꯒꯤ ꯑꯔꯣꯏꯕ ꯁ꯭ꯇꯦꯖꯇ ꯍꯤꯡꯂꯤꯕ ꯐꯤꯕꯝ ꯁꯣꯛꯂꯕ ꯆꯥꯗ꯭ꯔꯕ ꯁꯛꯇꯝꯁꯤꯡꯗꯨ ꯎꯔꯨꯕꯗ ꯇꯨ ꯆꯨꯡꯉꯤ꯫ ꯌꯦꯡꯕꯗ ꯑꯀꯤꯕ ꯐꯥꯎꯏ꯫ ꯑꯉꯛꯄ ꯃꯌꯥꯝꯁꯦ ꯑꯩꯈꯣꯏꯒꯤ ꯏꯔꯩꯕꯥꯛꯁꯤꯗꯁꯨ ꯁꯣꯏꯗꯅ ꯌꯧꯔꯛꯂꯅꯤ ꯈꯜꯂꯨꯕꯗ ꯂꯩꯇꯥꯐꯝ ꯈꯪꯗꯦ꯫ ꯏꯔꯩꯕꯥꯛꯁꯦ ꯑꯁꯤꯗꯁꯨꯅꯦ ꯅꯍꯥ ꯀꯌꯥ ꯅꯤꯁꯥꯒꯤ ꯏꯄꯥꯛꯇ ꯏꯔꯥꯛꯅꯔꯤꯕꯁꯤ ꯏꯕꯦꯝꯃ ꯁꯨꯝ ꯍꯦꯜꯂꯛꯀꯗꯧꯕꯇꯅꯤ꯫ ꯃꯁꯤ ꯆꯥꯎꯈꯠꯄꯒꯤ ꯃꯃꯤꯅꯤ, ꯈꯨꯗꯝꯅꯤ꯫ ꯑꯗꯨꯕꯨ ꯇꯣꯝꯕꯤ, ꯑꯩꯗꯤ ꯁꯨꯡꯌꯥ ꯌꯥꯖꯅꯤꯡꯗꯦ꯫ ꯃꯇꯝꯁꯤꯒꯤ ꯆꯠꯅꯕꯤꯁꯦ ꯈꯔꯗꯤ ꯍꯦꯟꯃꯜꯂꯕꯅꯦ꯫ ꯑꯗꯨ ꯅꯪ ꯑꯩꯅ ꯁꯦꯝꯗꯣꯛꯂꯨꯕ ꯌꯥꯕꯁꯨ ꯅꯠꯇꯦ꯫ ꯑꯗꯨꯛ ꯌꯥꯝꯅꯁꯨ ꯈꯟꯖꯤꯜꯂꯨꯅꯨꯗ꯫ ꯑꯗꯨ ꯇꯣꯝꯕꯤ, ꯑꯉꯛꯄ ꯅꯨꯡꯉꯥꯏꯔꯕ ꯃꯌꯥꯝ ꯑꯁꯤꯒꯤ ꯃꯔꯛꯇ ꯁꯥꯎꯅꯤꯡꯕ ꯑꯃꯁꯨ ꯂꯩꯔꯤ꯫ ꯐꯤꯐꯥ ꯋꯥꯔꯜ ꯀꯞꯀꯤ ꯐꯨꯠꯕꯣꯜ ꯑꯁꯤꯗ ꯁꯥꯟꯅꯔꯣꯏ ꯈꯨꯗꯤꯡꯃꯛ ꯈꯠꯅꯕꯒꯤ ꯈꯠꯅꯕ ꯃꯌꯥꯝꯗꯨ ꯁꯤꯅꯤ ꯑꯩꯅ ꯈꯜꯂꯤꯕꯁꯦ꯫ ꯃꯥ ꯃꯥꯒꯤ ꯄꯥꯝꯖꯕ ꯂꯩꯕꯥꯛꯁꯤꯡꯅ ꯉꯝꯍꯟꯅꯤꯡꯗꯨꯅ ꯍꯨꯟꯅꯔꯤꯕ ꯐ꯭ꯔꯥꯟꯁ, ꯏꯇꯂꯤ, ꯏꯪꯂꯦꯟ, ꯑꯥꯔꯖꯦꯟꯇꯤꯅꯥ, ꯆꯤꯂꯤ ꯑꯁꯤꯅꯆꯤꯡꯕ ꯀꯌꯥ ꯀꯌꯥꯅꯤ꯫ ꯍꯣ, ꯃꯦꯁꯤ, ꯔꯣꯅꯥꯜꯗꯣ, ꯅꯦꯃꯥꯔ, ꯄꯦꯁꯀꯥ, ꯀꯔꯤꯅꯣ ꯐꯦꯁꯕꯨꯛꯁꯤꯗ ꯄꯤꯛ ꯊꯜꯂꯤ ꯀꯃꯦꯟ ꯃꯌꯥꯝꯁꯤꯅ꯫ ꯑꯉꯝ ꯑꯉꯝ ꯇꯥꯟꯅꯕꯗ ꯃꯤꯒꯤ ꯃꯇꯧ ꯇꯝꯕ ꯍꯩꯕꯗꯤ ꯑꯃꯠꯇꯁꯨ ꯅꯠꯇꯦ꯫ ꯍꯣꯠꯅꯒꯦꯅꯁꯨ ꯈꯟꯕ ꯌꯥꯎꯗꯦ꯫ ꯃꯇꯝ ꯂꯦꯟꯊꯣꯛꯂꯤꯕ ꯍꯩꯅꯔꯤꯕ ꯃꯌꯥꯝ ꯑꯁꯦ ꯄꯨꯟꯁꯤꯟꯗꯨꯅ ꯊꯕꯛ ꯁꯨꯔꯕꯗꯤ ꯃꯈꯜ ꯃꯈꯥ ꯀꯌꯥꯒꯤ ꯄꯣꯠꯊꯣꯛ ꯄꯨꯊꯣꯛꯀꯅꯤ ꯈꯜꯂꯤ꯫ ꯆꯨꯝꯗ꯭ꯔꯅꯦ? ꯍꯣꯏ ꯏꯕꯦꯝꯃ, ꯌꯥꯔꯦ ꯌꯥꯔꯦ, ꯑꯉꯥꯡ ꯑꯉꯥꯡ ꯆꯥꯎꯅꯔꯕ ꯂꯝ ꯑꯁꯤꯗ ꯆꯣꯏꯔꯣꯟꯗꯣ ꯂꯦꯞꯄꯣ, ꯃꯇꯥꯡ ꯆꯥꯔꯦ꯫ ꯑꯣꯐꯤꯁ ꯊꯦꯡꯂꯦ, ꯃꯇꯝꯁꯤ ꯑꯥ ꯌꯧꯔꯕꯅꯤ꯫ ꯇꯣꯝꯕꯤ, ꯅꯪꯁꯤ ꯉꯥꯎꯔꯕ꯭ꯔꯣ? ꯉꯁꯤꯁꯦ ꯁꯟꯗꯦꯅꯤ꯫ ꯅꯀꯣꯛꯇꯣ ꯅꯦꯠꯋꯥꯛ ꯀꯥꯛꯇꯕꯒꯤ ꯇꯧꯔꯛꯑꯅꯨ꯫ ꯃꯇꯝ ꯑꯁꯤꯗ ꯍꯦꯝꯕ ꯐꯦꯡꯅ ꯆꯪꯂꯛꯏ꯫ ꯏꯆꯦ, ꯑꯩꯈꯣꯏ ꯏꯃꯥꯗꯤ? ꯍꯩꯃꯥ, ꯀꯩꯗꯧꯔꯒꯦ ꯏꯕꯨꯡꯉꯣ, ꯑꯗꯨꯛ ꯐꯤꯡꯅ ꯀꯧꯔꯤꯕꯕꯨ? ꯏꯃꯥꯗꯤ ꯀꯩꯊꯦꯜ ꯆꯠꯈꯤ꯫ ꯏꯆꯦ, ꯑꯩꯈꯣꯏ ꯃꯥꯃꯣꯗꯣ ꯂꯩꯇ꯭ꯔꯦ ꯍꯥꯏ꯫ ꯏꯃꯥꯕꯨ ꯂꯝꯕꯤꯗ ꯃꯥꯝꯇꯣꯟꯅ ꯒꯥꯔꯤꯗꯒꯤ ꯂꯥꯎꯔꯛꯇꯨꯅ ꯇꯥꯛꯂꯛꯄꯅꯦ꯫ ꯑꯦꯛꯁꯤꯗꯦꯟꯇ ꯂꯩꯇꯕꯅꯦ ꯍꯥꯏ꯫ ꯑꯩꯈꯣꯏ ꯃꯥꯃꯣꯁꯨ ꯌꯨ ꯉꯥꯎꯏ ꯍꯥꯏ꯫ ꯑꯗꯨꯒ ꯒꯥꯔꯤ ꯑꯆꯧꯕ ꯊꯧꯔꯤꯕ ꯅꯨꯄꯥꯗꯨꯁꯨ ꯒꯨꯂꯤ ꯆꯥꯕꯅꯤ ꯍꯥꯏ꯫ ꯒꯥꯔꯤ ꯑꯅꯤꯗꯣ ꯀꯟꯅ ꯊꯧꯔꯛꯄꯗꯨꯗ ꯊꯧꯗꯣꯛ ꯑꯗꯣ ꯊꯣꯛꯈꯤꯕꯗꯨꯗ ꯑꯅꯤꯃꯛ ꯁꯤꯔꯦ ꯍꯥꯏꯌꯦ꯫ ꯐꯔꯦ, ꯑꯗꯨꯗꯤ ꯅꯪ ꯆꯠꯂꯝꯃꯣ ꯏꯕꯨꯡꯉꯣ, ꯏꯃꯥ ꯂꯥꯛꯂꯒ ꯑꯩ ꯂꯥꯛꯃꯤꯟꯅꯔꯒꯦ꯫ ꯇꯣꯝꯕꯤ ꯃꯈꯥ ꯇꯥꯔꯛꯏ꯫ ꯑꯩꯁꯨ ꯂꯥꯛꯀꯦ ꯂꯇꯥ꯫ ꯑꯣ, ꯐꯔꯦ, ꯑꯗꯨꯗꯤ ꯆꯥꯛꯁꯨ ꯂꯣꯏꯔꯦ, ꯍꯣꯔꯦꯟ ꯊꯦꯡꯉꯛꯄꯁꯨ ꯇꯝꯕ ꯉꯝꯗꯦ, ꯈꯤꯖꯤꯛꯇꯪ ꯆꯥꯈ꯭ꯔꯁꯦ꯫ ꯀꯔꯤ ꯑꯦꯟꯁꯥꯡꯕꯨ ꯊꯣꯡꯒꯦ? ꯀꯦꯡꯉꯣꯏ ꯊꯣꯡꯉꯦ꯫ ꯑꯗꯨꯗꯤ ꯑꯩꯈꯣꯏꯒꯤ ꯌꯣꯡꯆꯥꯛ ꯑꯂꯨ ꯏꯔꯣꯜꯂꯦ, ꯂꯧꯔꯨꯈꯤꯒꯦ, ꯆꯥꯃꯤꯟꯅꯔꯁꯦ꯫ ꯈꯔ ꯊꯨꯔꯛꯑꯣ ꯇꯣꯝꯕꯤ, ꯏꯃꯥ ꯂꯥꯛꯂꯕꯗꯤ ꯆꯥꯛ ꯆꯥꯗꯨꯅ ꯂꯩꯔꯦ ꯍꯥꯏꯗꯨꯅ ꯑꯃꯨꯛ ꯉꯥꯡꯉꯒꯅꯤ꯫ ꯍꯣꯏ, ꯑꯗꯨꯗꯤ ꯑꯩ ꯆꯠꯂꯦ꯫ ꯅꯨꯃꯤꯗꯥꯡꯒꯤ ꯊꯥꯕꯜꯁꯨ ꯌꯥꯝꯅ ꯐꯩ ꯂꯇꯥ꯫ ꯀꯥꯂꯦꯟꯒꯤ ꯑꯣꯝꯆꯥꯛꯅꯔꯕ ꯁꯥꯐꯝ ꯑꯏꯪꯕ ꯅꯨꯡꯁꯤꯠ ꯍꯪꯉꯥꯏꯗꯨꯅ ꯐꯝꯂꯤ꯫ ꯇꯣꯝꯕꯤꯕꯨ ꯐꯣꯟꯗ ꯀꯧꯊꯣꯛꯇꯨꯅ ꯃꯇꯝ ꯂꯦꯜꯂꯤ꯫ ꯇꯣꯝꯕꯤꯅ ꯂꯇꯥ ꯑꯁꯨꯝꯅ ꯍꯥꯏꯔꯛꯏ, "ꯐꯣꯟꯗꯨꯕꯨ ꯑꯅꯧꯕ ꯀꯔꯤ ꯀꯔꯤ ꯌꯥꯎꯕꯒꯦ ꯌꯦꯡꯁꯤꯗꯅ꯫" ꯂꯇꯥ, ꯑꯩꯗꯤ ꯅꯍꯥꯟꯗꯒꯤ ꯐꯣꯟ ꯌꯦꯡꯗ꯭ꯔꯦ, ꯐꯦꯁꯕꯨꯛꯀ ꯑꯝꯇ ꯄꯥꯏꯗ꯭ꯔꯦ꯫ ꯀꯩꯗꯧꯔꯕꯒꯦ ꯏꯕꯦꯝꯃ? ꯌꯥꯝꯅ ꯀꯤꯖꯩ꯫ ꯑꯩꯗꯤ ꯌꯥꯝꯅ ꯇꯜꯂꯦ, ꯑꯗꯨꯅ ꯑꯩ ꯐꯣꯟ ꯄꯥꯏꯗ꯭ꯔꯦ꯫ ꯑꯣ, ꯑꯗꯨꯗꯤ ꯑꯩꯒꯤꯁꯤꯗ ꯌꯦꯡꯂꯒꯦ꯫ ꯍꯩꯃꯥ, ꯂꯇꯥ, ꯌꯦꯡꯉꯨꯅꯦ, ꯖꯪꯒꯜ ꯑꯁꯤꯗ ꯁꯥ ꯉꯥꯒꯤ ꯔꯤꯄꯣꯔꯠ ꯂꯧꯔꯤꯕꯁꯤꯡꯁꯦ ꯅꯨꯡꯁꯤꯗ꯭ꯔꯥ? ꯑꯗꯨꯒꯅꯦ, ꯖꯪꯒꯜ ꯑꯁꯤꯗ ꯂꯩꯔꯤꯕ ꯁꯥꯁꯤꯡꯁꯦ ꯀꯌꯥꯗ ꯌꯦꯡꯕ ꯅꯨꯡꯉꯥꯏꯈ꯭ꯔꯕꯅꯣ꯫ ꯌꯦꯡꯉꯨꯅꯦ, ꯁꯅꯥꯎ ꯑꯃ ꯀꯩ ꯑꯃꯒꯤ ꯃꯅꯥꯛꯇ ꯆꯪꯁꯤꯟꯗꯨꯅ ꯀꯟꯕꯤꯌꯨ ꯍꯥꯏꯕꯒꯤ ꯃꯑꯣꯡꯗ ꯇꯧꯔꯤꯕꯁꯦ꯫ ꯑꯗꯨꯒ ꯑꯇꯣꯞꯄ ꯀꯩ ꯑꯃꯅ ꯁꯅꯥꯎ ꯑꯗꯨꯕꯨ ꯆꯥꯒꯗꯕꯒꯤ ꯇꯥꯟꯅꯔꯤ꯫ ꯀꯩ ꯑꯅꯤꯁꯦ ꯈꯠꯅꯔꯤꯕꯁꯤ ꯌꯦꯡꯉꯨꯅꯦ꯫ ꯇꯣꯜꯂ ꯇꯥꯔꯕ ꯖꯤꯕꯁꯤꯡꯕꯨ ꯁꯥ ꯉꯥ ꯐꯥꯎꯕꯗ ꯀꯟꯅꯤꯡꯕ ꯋꯥꯈꯜ ꯂꯩ꯫ ꯑꯗꯨꯕꯨ ꯑꯩꯈꯣꯏ ꯃꯤꯑꯣꯏꯕꯗꯤ ꯄꯨꯛꯆꯦꯜ ꯀꯌꯥꯗ ꯄꯤꯛꯅꯔꯤꯕ꯫ ꯑꯩꯗꯤ ꯏꯛꯇꯨꯝ ꯏꯀꯥꯏꯖꯩ꯫ ꯇꯣꯝꯕꯤ, ꯅꯪꯕꯨ ꯑꯩꯉꯣꯟꯗ ꯐꯦꯁꯕꯨꯛ ꯌꯦꯡꯕꯒꯤ ꯌꯥꯝꯅ ꯁꯥꯎꯈꯤꯕꯗꯥꯏꯅꯦ, ꯉꯥꯡꯈꯤꯕꯗꯥꯏꯅꯦ? ꯍꯣꯏ ꯏꯕꯦꯝꯃ, ꯅꯪꯅ ꯌꯥꯝꯅ ꯁꯦꯔꯤꯌꯁ ꯑꯣꯏꯕꯗꯨꯗ ꯍꯥꯏꯕꯤꯕꯒꯤ ꯋꯥꯅꯤ꯫ ꯌꯦꯡꯉꯨ, ꯑꯇꯣꯞ ꯑꯇꯣꯞꯄ ꯂꯝꯒꯤ ꯈꯨꯡꯒꯪꯁꯤꯡꯗ ꯃꯁꯥ ꯃꯁꯥꯒꯤ ꯁꯦꯟꯊꯣꯛ ꯂꯝꯕꯤ ꯂꯩꯖꯗꯕꯁꯤꯡꯅ ꯑꯐꯪꯕ ꯆꯤꯟꯖꯥꯛꯁꯤꯡ ꯃꯈꯜ ꯃꯈꯥ ꯀꯌꯥꯗ ꯊꯣꯡ ꯊꯥꯛꯇꯨꯅ ꯆꯥꯔꯤꯕꯁꯦ ꯌꯥꯝ ꯅꯨꯡꯉꯥꯏ, ꯌꯦꯡꯉꯨꯅꯦ꯫ ꯑꯗꯨꯒ ꯌꯨꯝꯂꯩ ꯀꯩꯔꯩ, ꯂꯝꯕꯤ ꯊꯣꯡ ꯆꯥꯎꯈꯠꯄꯒꯤ ꯃꯑꯣꯡ ꯀꯌꯥꯁꯦ ꯑꯩꯈꯣꯏ ꯏꯔꯩꯆꯥꯁꯤꯡꯁꯤꯒ ꯇꯝꯖꯅꯤꯡꯉꯥꯏ ꯌꯥꯝꯅ ꯌꯥꯎꯔꯤ꯫ ꯁꯨ ꯅꯣꯝꯕꯒꯤ ꯃꯑꯣꯡ ꯑꯃꯠꯇ ꯃꯥꯟꯅꯗꯦ, ꯌꯦꯡꯉꯨꯅꯦ꯫ ꯐꯦꯛꯇ꯭ꯔꯤ, ꯏꯟꯗꯁꯇ꯭ꯔꯤ ꯑꯃꯗꯤ ꯑꯇꯩ ꯑꯇꯣꯞꯄ ꯄꯣꯠꯊꯣꯛ ꯄꯨꯊꯣꯛꯅꯕꯒꯤ ꯄ꯭ꯔꯥꯏꯚꯦꯠ ꯁꯦꯛꯇꯔ ꯀꯌꯥꯁꯤꯡꯁꯦ ꯑꯩꯈꯣꯏꯒꯤꯗꯤ ꯐꯤꯁꯥ ꯂꯣꯟꯁꯥ ꯈꯛꯇ ꯑꯣꯏꯅ ꯇꯧꯏ, ꯇꯧꯗ꯭ꯔꯥ? ꯂꯇꯥ, ꯁ꯭ꯃꯥꯔꯠ ꯐꯣꯟ ꯄꯥꯏꯔꯕꯗꯤ ꯃꯗꯨꯗ ꯐꯪꯂꯤꯕ ꯀꯥꯟꯅꯕꯁꯤꯡ ꯑꯁꯤ ꯌꯥꯝꯅ ꯊꯥꯒꯠꯅꯐꯝ ꯊꯣꯛꯅꯕꯅꯤ꯫ ꯑꯗꯨꯕꯨ ꯂꯥꯟꯅ ꯁꯤꯖꯤꯟꯅꯔꯕꯗꯤ ꯊꯣꯛꯍꯟꯅꯤꯡꯗꯕ ꯋꯥꯊꯣꯛ ꯀꯌꯥ ꯊꯣꯛꯍꯜꯂꯤꯕꯁꯤꯅꯤ꯫ ꯈꯪꯉꯨ, ꯃꯥꯂꯦꯝꯒꯤ ꯃꯐꯝ ꯈꯨꯗꯤꯡꯗ ꯂꯩꯔꯤꯕ ꯑꯉꯛꯄ ꯀꯌꯥ ꯑꯁꯦ ꯐꯦꯁꯕꯨꯛꯀꯤ ꯄꯦꯖꯇ ꯂꯥꯏꯅ ꯎꯕ ꯐꯪꯍꯜꯂꯤ꯫ ꯆꯥꯎꯈꯠꯄꯒꯤ ꯃꯃꯤ ꯑꯃꯅꯤ ꯈꯜꯂꯤ꯫ ꯑꯗꯨꯕꯨ ꯇꯣꯝꯕꯤ, ꯃꯈꯜ ꯃꯈꯥ ꯀꯌꯥꯒꯤ ꯃꯤꯑꯣꯏꯕꯅ ꯍꯩꯁꯤꯡꯅ ꯄꯨꯊꯣꯛꯂꯤꯕ ꯈꯨꯠꯂꯥꯏ ꯄꯨꯝꯅꯃꯛ ꯍꯤꯡꯕꯗ ꯀꯥꯟꯅꯔꯕ ꯃꯆꯥꯛ ꯉꯥꯛꯇꯅꯤ꯫ ꯍꯤꯔꯝ ꯈꯨꯗꯤꯡꯃꯛꯀꯤ ꯑꯐꯕ ꯑꯃꯁꯨꯡ ꯐꯠꯇꯕ ꯅꯥꯀꯜ ꯑꯅꯤꯃꯛꯇꯤ ꯂꯩꯐꯝ ꯊꯣꯛꯏ꯫ ꯑꯗꯨꯕꯨ ꯑꯩꯅ ꯏꯊꯤꯛ ꯂꯩꯇꯅ ꯏꯒꯨꯟ ꯎꯠꯄꯒꯤ ꯃꯑꯣꯡꯁꯦ ꯀꯌꯥ ꯄꯥꯝꯗꯦ꯫ ꯑꯗꯨꯕꯨ ꯂꯇꯥ, ꯃꯤꯑꯣꯏꯕ ꯄꯨꯝꯅꯃꯛꯅ ꯈꯪꯅꯔꯕ ꯐꯠꯇꯦ ꯍꯥꯏꯕ ꯂꯝꯆꯠꯁꯤꯗꯤ ꯃꯁꯤꯡ ꯍꯦꯟꯒꯠꯂꯛꯄꯒꯨꯝ ꯎꯗ꯭ꯔꯅꯦ? ꯑꯩ ꯃꯉꯥꯏꯔꯦ, ꯑꯩ ꯃꯍꯦꯜꯂꯦ, ꯁꯤ ꯉꯥꯛꯇ ꯑꯣꯏꯅ ꯇꯧꯔꯤꯕꯁꯤꯕꯨ ꯀꯔꯝꯕ ꯀꯥꯟꯗ ꯚꯥꯞ ꯇꯥꯔꯛꯇꯨꯅ ꯊꯛꯁꯤ ꯈꯥꯁꯤ ꯅꯥꯏꯔꯛꯀꯅꯤ? ꯈꯪꯗ꯭ꯔꯦꯗ ꯇꯣꯝꯕꯤ, ꯑꯍꯜ ꯂꯃꯟꯅ ꯍꯥꯏꯅꯔꯝꯃꯤ, ꯍꯧꯖꯤꯛ ꯃꯇꯝꯒꯤ ꯖꯨꯒꯁꯦ ꯖꯨꯛꯇꯥ ꯑꯃꯅꯤ꯫ ꯀꯂꯤ ꯖꯨꯒꯇ ꯑꯔꯥꯟꯕꯅ ꯑꯆꯨꯝꯕ ꯃꯨꯟꯅ ꯃꯠꯀꯅꯤ, ꯑꯍꯟꯅ ꯑꯉꯥꯡ ꯁꯥꯒꯅꯤ, ꯑꯉꯥꯡ ꯑꯉꯥꯡ ꯆꯥꯎꯔꯛꯀꯅꯤ ꯍꯥꯏꯅꯕꯗꯥꯏꯅꯦ꯫ ꯑꯦ, ꯑꯗꯨꯗꯤ ꯅꯪꯁꯨ ꯑꯍꯜ ꯑꯣꯏꯔꯦꯅꯦ ꯍꯥ? ꯍꯩꯃꯥ, ꯐꯝꯂꯤꯕꯁꯤ ꯀꯨꯏꯔꯦ, ꯄꯨꯡ ꯀꯌꯥ ꯇꯥꯔꯒꯦ? ꯃꯈꯥ ꯋꯥꯔꯤꯗꯤ ꯍꯌꯦꯡ ꯂꯤꯅꯔꯁꯤ꯫ ꯆꯩꯅꯔꯛꯄ ꯇꯥꯔꯦ, ꯆꯪꯂꯁꯦ꯫ ꯂꯝꯍꯦꯟꯕꯤꯒ ꯑꯣꯏꯖꯅꯤꯡꯗꯦ ꯑꯩꯈꯣꯏ꯫ ꯍꯣ, ꯐꯔꯦ ꯐꯔꯦ, ꯑꯗꯨꯗꯤ ꯆꯠꯂꯣ꯫ Good night. ꯑꯌꯨꯛꯀꯤ ꯄꯨꯡ 11 ꯇꯥꯔꯦ꯫ ꯑꯣꯐꯤꯁꯀ ꯑꯌꯥꯝꯕ ꯐꯦꯁꯕꯨꯛꯇ ꯊꯥꯒꯠꯂꯛꯄ ꯐꯣꯇꯣꯁꯤꯡ ꯑꯃꯗꯤ ꯄꯦꯖꯁꯤꯡꯗ ꯄꯨꯛꯅꯤꯡ ꯆꯪꯅꯩ꯫ ꯂꯇꯥꯒꯤ ꯃꯥꯝꯇꯣꯟ ꯑꯃꯗꯤ ꯑꯇꯣꯞꯄ ꯅꯨꯄꯥꯗꯨꯒꯤ ꯃꯔꯝꯗ ꯉꯔꯥꯡ ꯇꯧꯈꯤꯕ ꯑꯦꯛꯁꯤꯗꯦꯟꯗꯨꯒꯤ ꯃꯔꯝꯗ ꯐꯖꯅ ꯉꯥꯡꯅꯩ꯫ ꯉꯥꯡꯅꯐꯝꯁꯨ ꯊꯣꯛꯏ, ꯑꯗꯨꯕꯨ ꯐꯤꯕꯝ ꯆꯥꯗ꯭ꯔꯕ ꯑꯦꯛꯁꯤꯗꯦꯟ ꯑꯃꯗꯤ ꯅꯥꯇꯩ ꯆꯥꯗꯕ ꯀꯌꯥꯕꯨ ꯑꯩꯈꯣꯏꯅ ꯈꯨꯠꯇ ꯄꯥꯏꯔꯤꯕ ꯁ꯭ꯃꯥꯔꯠ ꯐꯣꯟꯒꯤ ꯃꯇꯦꯡꯅ ꯀꯥꯟꯅꯕ ꯀꯌꯥ ꯄꯤꯒꯗꯕꯒꯤ ꯃꯍꯨꯠꯇ ꯊꯣꯛꯂꯤꯕ ꯊꯧꯗꯣꯛ ꯑꯗꯨꯕꯨ ꯅꯝꯗꯨꯅ, ꯀꯥꯞꯇꯨꯅ ꯃꯌꯥꯝꯗ ꯎꯠꯅꯕ ꯍꯣꯠꯅꯗꯨꯅ ꯂꯩ꯫ ꯁꯣꯛꯂꯤꯕ ꯑꯋꯥꯕ ꯇꯥꯔꯤꯕꯁꯤꯡ ꯑꯗꯨ ꯃꯇꯦꯡ ꯄꯥꯡꯕꯒꯤ ꯋꯥꯈꯜꯗꯤ ꯏꯌꯥꯎ ꯌꯥꯎꯅꯗꯦ꯫ ꯑꯁꯤꯒꯨꯝꯕ ꯊꯧꯗꯣꯛꯁꯤꯡ ꯑꯁꯦ ꯑꯩꯈꯣꯏꯅ ꯐꯦꯁꯕꯨꯛꯇꯒꯤ ꯑꯌꯥꯝꯕ ꯎꯔꯤꯕꯅꯤ, ꯅꯠꯇ꯭ꯔꯅꯦ? ꯑꯩ ꯐꯦꯁꯕꯨꯛꯀ ꯄꯥꯏꯔꯔꯣꯏ ꯈꯜꯂꯝꯕꯅꯤ, ꯑꯗꯨꯕꯨ ꯃꯇꯝ ꯃꯇꯝꯒꯤ ꯆꯥꯎꯈꯠꯄ, ꯅꯥꯇꯩ ꯆꯥꯗꯕ ꯀꯌꯥꯁꯦ ꯏꯁꯥꯗ ꯈꯪꯍꯧꯗꯕ ꯌꯥꯗꯕ ꯂꯩꯕꯅꯤꯅ, ꯁ꯭ꯃꯥꯔꯠ ꯐꯣꯟꯒꯤ ꯃꯇꯦꯡꯅ ꯐꯦꯁꯕꯨꯛꯇꯤ ꯑꯗꯨꯃꯛ ꯌꯦꯡꯁꯤꯀꯣ꯫